ꯀꯩꯅꯣ ꯑꯩꯅ ꯃꯥꯒ ꯀꯥꯏꯅꯔꯒ ꯄꯤ ꯄꯨꯡꯇꯥꯗ ꯇꯥꯔꯛꯏꯁꯤꯅ? ꯃꯤꯠꯀꯥꯁꯦ ꯑꯝꯇ ꯄꯥꯡꯕ ꯉꯝꯗ꯭ꯔꯦ꯫ ꯄꯤꯅ ꯂꯣꯏꯅ ꯊꯥꯖꯤꯟꯈ꯭ꯔꯦ꯫ ꯀꯞꯄꯨꯏꯗꯍꯦ ꯑꯩ꯫ ꯑꯩꯅ ꯁꯣꯝꯗ ꯀꯞ ꯀꯞꯇꯨꯅ ꯂꯩꯔꯦ꯫ ꯑꯗꯨꯒ ꯃꯥꯅ ꯃꯇꯨ ꯅꯨꯡꯁꯤꯕꯤꯗꯨꯒ ꯃꯌꯥꯒ ꯍꯤꯒꯠꯇꯅ ꯅꯣꯛ ꯅꯣꯛꯇꯨꯅ ꯋꯥꯔꯤꯒ ꯁꯥꯔꯝꯗꯣꯏꯅꯦꯕ꯫ "ꯏꯆꯦꯕꯤ, ꯇꯥꯕ꯭ꯔꯣ?" ꯀꯥꯏꯅ꯫ ꯑꯗꯨꯒ ꯑꯩꯅ ꯊꯋꯥꯏ ꯅꯨꯡꯉꯥꯏꯇ꯭ꯔꯤꯅꯦꯅ ꯆꯥꯛꯇꯤ ꯂꯥꯏꯔꯗꯅ ꯏꯁꯤꯡ ꯐꯥꯎꯕ ꯊꯛꯅꯤꯡꯕ ꯐꯥꯎꯗ꯭ꯔꯦ꯫ ꯍꯦꯔꯥ, ꯆꯥꯒꯦꯗ, ꯆꯥꯛꯀꯥꯁꯦ ꯕꯣꯔꯥ ꯕꯣꯔꯥ ꯊꯛꯀꯦꯗꯍꯦ, ꯏꯁꯤꯡꯒꯁꯦ ꯕꯥꯔꯤ ꯕꯥꯔꯤ꯫ ꯑꯩꯅ ꯆꯥꯛ ꯆꯥꯗ꯭ꯔꯗꯤ ꯑꯩꯒꯤ ꯁꯛꯁꯦ ꯁꯨꯝ ꯁꯨꯝ ꯊꯤꯖꯤꯜꯂꯛꯇꯣꯏꯅꯦ꯫ ꯃꯥꯏꯒꯁꯦ ꯃꯍꯤꯡ ꯀꯥꯔꯛꯇꯣꯏꯅꯦꯕ꯫ ꯚꯤꯇꯥꯃꯤꯟꯒ ꯊꯛ ꯊꯛꯇꯅ ꯏꯁꯥ ꯑꯗꯨꯝ ꯊꯥꯛꯑꯒ ꯂꯩꯒꯦ꯫ ꯀꯩꯅꯣ ꯑꯩꯅ ꯉꯥꯡꯉꯤ ꯃꯌꯥꯝꯁꯤꯕꯣ? ꯃꯤꯅꯒ ꯇꯥꯔꯗꯤ ꯉꯥꯎꯔꯦ ꯍꯥꯏꯅꯔꯅꯦꯕ꯫ ꯊꯃꯣꯏꯁꯦ ꯄꯨꯕ ꯉꯝꯗꯦꯗ꯫ ꯑꯗꯨꯅ ꯆꯣꯏꯔꯣꯟ ꯂꯣꯟꯕ ꯍꯧꯔ ꯃꯥꯜꯂꯦ꯫ ꯅꯨꯡꯁꯤꯕꯁꯦ ꯀꯥꯏꯅꯔꯒ ꯇꯥꯔꯛꯂꯤꯕ ꯃꯤꯠꯀꯤ ꯄꯤꯁꯤꯒꯤ ꯃꯍꯨꯠꯇ ꯁꯅꯥ ꯃꯇꯨꯝ ꯃꯇꯨꯝ, ꯗꯥꯏꯃꯟ ꯆꯔꯣꯡ ꯆꯔꯣꯡ ꯑꯣꯏꯅ ꯇꯥꯔꯛꯂꯗꯤ ꯐꯗꯧꯕ꯫ ꯑꯗꯨ ꯑꯣꯏꯗꯤ ꯅꯨꯡꯁꯤꯅꯕꯁꯦ ꯊꯨꯡꯅꯖꯒꯦ, ꯊꯨꯡꯅꯖꯒꯦ ꯍꯥꯏꯕꯒꯤ ꯃꯍꯨꯠꯇ ꯅꯨꯡꯁꯤꯅꯕ ꯀꯥꯏꯅꯖꯔꯒꯦ ꯍꯥꯏꯗꯅ ꯕꯤꯔꯤ ꯕꯤꯔꯤ ꯍꯦꯛ ꯁꯧꯗꯧꯅꯤ꯫